ꯗꯤꯕꯦꯠꯇ ꯈ꯭ꯋꯥꯏꯗꯒꯤ ꯃꯔꯨꯑꯣꯏꯕ ꯑꯩꯈꯣꯏꯒꯤ ꯄꯥꯔꯇꯤꯁꯤꯄꯦꯟꯠꯁꯤꯡ ꯍꯥꯏꯇꯥꯔꯦ, ꯁꯤꯗ ꯗꯤꯕꯦꯇꯔ ꯑꯣꯏꯅ ꯌꯥꯎꯕꯤꯔꯤꯕꯁꯤꯡꯁꯦ, ꯁꯤꯒꯤ ꯃꯥꯒꯤ ꯏꯍꯥꯟ ꯍꯥꯟꯕ ꯈ꯭ꯋꯥꯏ ꯃꯔꯨꯑꯣꯏꯕꯁꯤ, ꯃꯁꯤ ꯃꯥꯌꯦꯛꯅꯕ ꯍꯥꯏꯇꯥꯔꯦ, ꯃꯥꯒꯤ ꯑꯦꯅꯤꯃꯤꯁꯤ ꯃꯇꯝꯁꯤꯅꯦꯕ, ꯇꯥꯏꯝꯁꯤꯅꯦ꯫ ꯇꯥꯏꯝ ꯀꯃꯥꯏꯅ ꯇꯧꯅ ꯁꯤꯖꯤꯟꯅꯒꯗꯒꯦ ꯍꯥꯏꯁꯤ, ꯁꯤꯃ ꯐꯖꯅ ꯑꯩꯈꯣꯏꯒꯤ ꯍꯣꯠꯂꯒ ꯂꯥꯛꯄ ꯑꯃ ꯆꯪꯉꯦ ꯄ꯭ꯔꯤꯄꯦꯔꯦꯁꯟ ꯇꯧꯕ ꯃꯇꯝꯗ꯫ ꯑꯗꯨꯅ ꯁꯤꯒꯤ ꯇꯥꯏꯝꯁꯤꯁꯨ ꯌꯦꯡꯕ, ꯑꯗꯨꯒ ꯑꯃꯅ ꯑꯩꯈꯣꯏꯒꯤ ꯀꯥꯟꯅꯗꯕ ꯑꯩꯈꯣꯏꯒꯤ ꯋꯥꯍꯩꯁꯤꯡꯁꯦ ꯌꯥꯔꯤꯈꯩ ꯂꯧꯊꯣꯛꯅꯕ ꯍꯣꯠꯅꯕ꯫ ꯃꯇꯝꯗꯨ ꯌꯥꯝ ꯐꯪꯗ꯭ꯔꯕꯅꯤꯅ ꯑꯩꯈꯣꯏ ꯃꯥꯡꯗ ꯊꯥꯜꯂꯝꯕ, ꯉꯁꯥꯏꯒꯤ ꯑꯩꯈꯣꯏꯅ ꯆꯨꯈꯠꯂꯝꯕ ꯃꯩꯔꯥꯁꯦ ꯍꯧꯖꯤꯛ ꯂꯣꯏ ꯇꯨꯝꯈ꯭ꯔꯤꯁꯤꯅꯤ꯫ ꯌꯥꯝ ꯃꯇꯝꯁꯤꯗꯤ, ꯍꯥꯏꯗꯤ, ꯅꯪꯅ ꯑꯩꯈꯣꯏꯒꯤ ꯁꯦꯟꯗꯤ ꯇꯥꯜꯂꯒ ꯐꯪꯉꯤ, ꯃꯇꯝꯗꯤ ꯇꯥꯜꯂꯒ ꯐꯪꯗꯦ꯫ ꯑꯗꯨꯅ ꯅꯪꯅ ꯐꯅ ꯌꯥꯝꯅ ꯍꯣꯠꯅꯔꯁꯨ, ꯀꯔꯣꯔ ꯀꯔꯣꯔ ꯊꯥꯗꯔꯁꯨ, ꯃꯇꯝꯗꯤ ꯅꯪꯅ ꯈꯛ ꯂꯩꯕ ꯉꯝꯗꯦꯕ꯫ ꯑꯗꯨꯅ ꯃꯗꯨꯒꯤ ꯃꯇꯝꯒꯤ ꯃꯔꯨꯑꯣꯏꯕꯁꯦ, ꯃꯁꯤ ꯃꯔꯨꯑꯣꯏꯅ ꯑꯩꯈꯣꯏ ꯗꯤꯕꯦꯇꯔꯁꯤꯡꯗꯗꯤ ꯌꯥꯝ ꯆꯥꯎꯅ ꯂꯩꯌꯦꯕ꯫ ꯃꯤꯀꯨꯞ ꯈꯨꯗꯤꯡꯃꯛꯁꯤ ꯃꯥꯗꯤ ꯄꯣꯏꯟ ꯗꯔꯀꯥꯔ ꯂꯩ꯫ ꯑꯗꯨꯅ ꯀꯥꯟꯅꯗꯕ ꯄꯣꯏꯟ, ꯑꯗꯨꯒ ꯑꯣꯜꯔꯦꯗꯤ ꯍꯥꯏꯈ꯭ꯔꯕ ꯄꯣꯏꯟꯁꯤꯡꯁꯤ ꯌꯥꯔꯤꯈꯩ ꯂꯧꯊꯣꯛꯅꯅꯕ, ꯁꯤꯁꯨ ꯇꯧꯕ ꯑꯃ ꯌꯥꯝ ꯃꯊꯧ ꯇꯥꯕ꯫ ꯑꯗꯨꯒ ꯉꯁꯤꯗꯤ ꯎꯗꯦ, ꯃꯃꯥꯡꯗ ꯑꯇꯩꯗꯗꯤ ꯌꯥꯝ ꯎꯕ ꯌꯥꯎꯋꯤ꯫ ꯑꯩꯈꯣꯏ ꯖꯨꯔꯤ ꯃꯦꯝꯕꯔꯁꯤꯡꯗ ꯑꯃꯨꯛ ꯑꯩꯈꯣꯏ ꯑꯦꯗ꯭ꯔꯦꯁ ꯇꯧꯕ, ꯑꯗꯩ ꯁ꯭ꯄꯤꯀꯔꯗ ꯇꯧꯕꯒꯤ ꯃꯊꯛꯇꯨꯗ ꯑꯃꯨꯛꯁꯨ ꯇꯧꯕ꯫ ꯍꯣꯏ, ꯉꯁꯤꯒꯤꯗ ꯊꯦꯡꯅꯕꯕꯨꯗꯤ ꯌꯥꯎꯋꯤ, ꯑꯩꯈꯣꯏ ꯗꯤꯕꯦꯇꯔ ꯑꯃꯅ ꯑꯩꯈꯣꯏ ꯖꯨꯔꯤ ꯃꯦꯝꯕꯔꯁꯤꯡꯅ ꯈꯟꯊꯕꯤꯌꯨ ꯍꯥꯏꯗꯅ, ꯑꯗ ꯁ꯭ꯄꯤꯀꯔ ꯔꯣꯝꯗ ꯑꯣꯟꯒꯗꯧꯗꯨ ꯖꯨꯔꯤ ꯔꯣꯝꯗ ꯑꯃꯨꯛ ꯇꯥꯔꯛꯈꯤꯕ ꯑꯃ ꯌꯥꯎꯔꯦꯀꯣ꯫ ꯑꯗꯨꯃ, ꯑꯗꯨꯅ ꯌꯥꯔꯤꯈꯩ ꯑꯩꯈꯣꯏꯒꯤ ꯃꯇꯝꯁꯦ, ꯃꯁꯤ ꯐꯖꯅ ꯁꯤꯖꯤꯟꯅꯕꯁꯦ, ꯃꯁꯤꯃ꯫ ꯑꯩꯒꯤ ꯑꯅꯤꯁꯨꯕꯗ ꯑꯃ ꯍꯥꯏꯖꯅꯤꯡꯕꯅ, ꯄꯤꯔꯤꯕ ꯃꯣꯁꯟꯁꯦ, ꯃꯣꯁꯟꯁꯤ ꯌꯥꯝ ꯇꯦꯟꯕꯅꯤꯅ ꯍꯦꯛ ꯍꯧꯔꯛꯄꯁꯤꯗꯩꯗ ꯉꯁꯥꯏꯒꯤ ꯃꯣꯁꯟꯁꯤ ꯍꯥꯟꯅ ꯑꯣꯜꯔꯦꯗꯤ ꯄꯟꯈ꯭ꯔꯕꯅꯤꯅ ꯑꯩꯒꯤ ꯋꯥꯈꯜꯗꯗꯤ ꯈꯔ ꯑꯃꯗꯤ ꯑꯗꯨꯝ ꯇꯦꯟꯍꯟꯕꯁꯨ ꯌꯥꯏꯅ ꯈꯜꯂꯦ꯫ ꯍꯥꯏꯗꯤ ꯃꯥꯒꯤ ꯃꯇꯝꯁꯦ ꯌꯥꯝ ꯐꯪꯉꯣꯏꯗꯣꯔꯤꯅꯦꯕ꯫ ꯑꯗꯨꯅ ꯑꯩꯈꯣꯏꯒꯤ ꯑꯍꯥꯟꯕ first impression is last impression ꯍꯥꯏꯅ, ꯁꯨꯝ ꯑꯩꯈꯣꯏꯁꯨ ꯁꯨꯝ ꯏꯁꯥꯁꯤꯗꯩꯗ ꯑꯩꯈꯣꯏꯒꯤ ꯖꯨꯔꯤ ꯃꯦꯝꯕꯔꯁꯤꯡꯁꯤꯅꯅꯦ, ꯑꯩꯈꯣꯏ ꯗꯤꯕꯦꯇꯔꯁꯤꯡꯁꯤ ꯑꯍꯥꯟꯕ ꯍꯧꯔꯝꯕ, ꯑꯅꯤꯁꯨꯕ ꯍꯧꯔꯝꯕ, ꯑꯍꯨꯝꯁꯨꯕ ꯍꯧꯔꯝꯕ, ꯁꯨꯝ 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 ꯑꯩꯈꯣꯏ ꯂꯣꯏꯁꯤꯜꯂꯝꯗꯥꯏꯁꯦ, ꯁꯤꯗꯗꯤ ꯏꯁꯥꯅꯁꯨ ꯈꯪꯒꯗꯕꯅꯤ꯫ ꯑꯩꯈꯣꯏ ꯏꯟꯇꯔꯚ꯭ꯌꯨꯗꯁꯨꯅꯤ, ꯑꯩꯈꯣꯏ ꯊꯕꯛꯀꯤ ꯏꯟꯇꯔꯚ꯭ꯌꯨꯗ ꯈꯪꯗꯦ, ꯑꯃꯗ ꯈꯪꯗꯦ, ꯄꯨꯝꯅꯃꯛꯁꯤꯗꯩꯗ ꯌꯥꯝ ꯃꯔꯨ ꯑꯣꯏꯁꯦ, first impression is last impression ꯅꯤꯅ ꯍꯦꯛ ꯑꯍꯥꯟꯕꯒꯤ ꯋꯥ ꯍꯥꯏꯔꯛꯄ ꯍꯧꯔꯛꯄꯁꯤꯗꯩꯗ ꯃꯥꯔꯛꯁꯤ ꯑꯗꯨꯝ ꯄꯤꯈ꯭ꯔꯦꯕ꯫ ꯍꯥꯏꯗꯤ ꯑꯗꯨꯝ ꯇꯥꯗ꯭ꯔꯒꯁꯨ ꯑꯗꯨꯝ ꯌꯥꯕꯒꯤ ꯐꯤꯕꯝ ꯂꯩꯈ꯭ꯔꯦ꯫ ꯑꯍꯥꯟꯕ ꯑꯗꯨꯝ ꯈꯪꯉꯦ, ꯁꯤꯒꯤꯁꯤ ꯌꯧꯔꯛꯀꯅꯤ, ꯁꯤ ꯆꯥꯡꯁꯤ ꯌꯧꯔꯛꯑꯣꯏ, ꯁꯤ ꯑꯗꯨꯝ ꯈꯪꯈ꯭ꯔꯦꯕ꯫ ꯑꯗꯨꯅ ꯍꯦꯛ ꯆꯪꯉꯛꯄꯁꯤꯗ, ꯍꯦꯛ ꯂꯦꯞꯄ ꯃꯇꯝꯁꯤꯗꯩꯗ ꯑꯍꯥꯟꯕꯒꯤ ꯁꯤꯃꯁꯤꯗ ꯍꯧꯗꯣꯛꯄꯁꯤꯃꯗꯤ ꯑꯩꯈꯣꯏ ꯌꯥꯝ ꯆꯦꯛꯁꯤꯟꯕ ꯑꯃ ꯆꯪꯉꯦ, ꯂꯣꯏꯅꯃꯛꯇꯅꯤ꯫ ꯑꯗꯨꯕꯨ ꯑꯩꯈꯣꯏꯅ ꯑꯗꯨꯝ ꯑꯌꯥꯝꯕ ꯃꯇꯝꯗ ꯎꯔꯤꯁꯤ ꯀꯩꯅꯣ ꯍꯥꯏꯕ ꯃꯇꯝꯗ, ꯗꯤꯕꯦꯠ ꯀꯣꯝꯄꯤꯇꯤꯁꯟꯒ ꯔꯤꯁꯥꯏꯇꯦꯁꯟ ꯀꯣꯝꯄꯤꯇꯤꯁꯟꯒ ꯈꯦꯠꯅꯩꯌꯦꯕ꯫ ꯈꯔ ꯑꯃꯗꯤ ꯑꯩꯈꯣꯏ ꯔꯤꯁꯥꯏꯇꯦꯁꯟ ꯀꯣꯝꯄꯤꯇꯤꯁꯟꯗꯨꯅ ꯍꯥꯏꯕꯁꯨ ꯌꯥꯎꯔꯛꯀꯗꯣꯏꯅꯤ꯫ ꯑꯗꯒꯤ ꯑꯩꯈꯣꯏꯒꯤ ꯄꯔꯤꯈꯥ ꯃꯌꯥꯗ ꯂꯥꯏꯔꯤꯛ ꯄꯥꯕ, ꯑꯩꯈꯣꯏꯒꯤ ꯊꯪꯅꯕꯗ ꯇꯥꯕ ꯌꯥꯎꯋꯤꯗꯅ, ꯌꯨꯝꯒꯤ ꯃꯅꯥꯛꯇꯒ ꯂꯥꯏꯔꯤꯛ ꯄꯥꯕꯗ ꯁꯨꯝ ꯇꯥꯕꯗꯣ, ꯑꯗꯨꯃꯥꯏꯅ ꯇꯧꯕꯁꯨ ꯑꯗꯨꯝ, ꯍꯥꯏꯗꯤ ꯗꯤꯕꯦꯠ ꯍꯥꯏꯁꯤꯗꯤ ꯉꯥꯡꯗꯣꯔꯤꯅꯦꯕ꯫ ꯁꯝꯅ ꯍꯥꯏꯔꯕꯗ, ꯃꯅꯤꯄꯨꯔ ꯈꯨꯟꯅꯥꯏꯗ ꯁꯤꯒꯤ ꯗ꯭ꯔꯒꯅ ꯁꯨꯃꯥꯏꯅ ꯆꯩꯊꯦꯡ ꯄꯤꯕꯁꯤ, ꯑꯗꯨ ꯍꯥꯏꯔꯗꯤ ꯑꯩꯈꯣꯏ ꯂꯥꯏꯔꯤꯛ ꯄꯥꯕꯗꯧꯅ ꯇꯧꯋꯤꯗꯅꯀꯣ꯫ ꯑꯗꯨꯅ ꯁꯤ ꯗꯤꯕꯦꯠ ꯑꯁꯤꯗꯗꯤ ꯉꯥꯡꯗꯣꯔꯤꯅꯤ꯫ ꯑꯗꯨꯒ ꯉꯁꯥꯏꯒꯤ ꯑꯣꯄꯣꯖꯤꯁꯟ ꯔꯨꯂꯤꯡꯁꯤ ꯃꯁꯤ ꯑꯋꯥꯛ ꯊꯨꯝ ꯇꯧꯅꯗꯅ ꯃꯁꯤꯒꯤ ꯗꯤꯕꯦꯠ ꯍꯥꯏꯗꯣ ꯆꯞ ꯆꯥꯕ ꯗꯤꯕꯦꯠꯀꯤ ꯃꯁꯛ ꯍꯥꯏꯁꯤꯗꯤ ꯑꯗꯨꯅꯦ꯫ ꯁꯤ ꯇꯧꯅꯕ ꯍꯣꯠꯅꯕ, ꯁꯤ ꯌꯥꯝ ꯃꯔꯨ ꯑꯣꯏꯀꯣ꯫ ꯑꯗꯨꯒ ꯑꯃꯁꯨ ꯍꯥꯏꯅꯤꯡꯉꯤ, ꯃꯥꯒꯤ ꯁꯕꯁꯇꯦꯟꯁ ꯍꯥꯏꯇꯥꯔꯦ, ꯃꯦꯇꯔꯁꯦ, ꯁꯤꯗꯤ ꯑꯗꯨꯝ ꯌꯥꯝ ꯐꯕ, ꯑꯗꯨꯒ ꯗꯤꯂꯤꯚꯔꯤꯒ ꯂꯦꯡꯒ꯭ꯋꯦꯖꯀꯗ ꯉꯁꯥꯏ ꯁꯣꯠꯊꯔꯛꯄꯗꯨꯅ ꯄꯨꯈꯠꯄ ꯉꯝꯗꯕꯁꯨ ꯌꯥꯎꯋꯦ꯫ ꯑꯃꯅ ꯉꯁꯥꯏꯒꯤ ꯗꯤꯂꯤꯚꯔꯤꯗꯤ ꯌꯥꯝ ꯐꯕ, ꯑꯗꯨ ꯁꯕꯁꯇꯦꯟꯁ ꯌꯥꯎꯗꯕ, ꯁꯕꯁꯇꯦꯟꯁꯁꯤ ꯍꯣꯕ, ꯑꯗꯨꯁꯨ ꯌꯥꯎꯗꯕ ꯅꯠꯇꯦꯕ꯫ ꯐꯖꯅꯗꯤ ꯑꯗꯨꯝ ꯉꯥꯡꯕ, ꯃꯉꯣꯟꯗ ꯈꯤꯇꯪ ꯏꯟꯄꯨꯠꯀ ꯄꯤꯔꯒꯗꯤ, ꯈꯔ ꯄꯤꯔꯒꯗꯤ ꯑꯩꯈꯣꯏꯒꯤ ꯉꯁꯥꯏꯒꯤ ꯒꯥꯔꯤꯗ ꯑꯐꯕ ꯊꯥꯎ ꯍꯥꯜꯂꯒꯗꯤ ꯌꯥꯡꯉꯤꯗꯅ꯫ ꯁꯨꯃꯥꯏꯅ ꯇꯧꯗꯅ ꯉꯁꯥꯏꯒꯤ ꯃꯥꯒꯤ ꯈꯤꯇꯪ ꯃꯁꯤꯒꯤ ꯍꯣꯠꯅꯔꯒꯗꯤ, ꯍꯣꯠꯅꯕ ꯍꯥꯏꯁꯦ ꯌꯥꯝ ꯃꯔꯨ ꯑꯣꯏ꯫ ꯃꯇꯝ ꯆꯨꯞꯄꯗ ꯍꯥꯏꯅꯔꯤꯗꯨꯅꯤ, ꯇꯦꯂꯦꯟꯁꯤꯗꯤ ꯍꯥꯔꯗ ꯋꯥꯔꯛꯅ ꯗꯤꯐꯤꯠ ꯇꯧꯕ ꯌꯥꯏꯑꯕ꯫ ꯑꯗꯨꯅ ꯍꯥꯔꯗ ꯋꯥꯔꯛꯁꯦ ꯌꯥꯝ ꯃꯔꯨ ꯑꯣꯏ, ꯄ꯭ꯔꯤꯄꯦꯔꯦꯁꯟꯁꯦ ꯌꯥꯝ ꯃꯔꯨ ꯑꯣꯏ꯫ ꯑꯗꯣ ꯑꯩꯅ ꯁꯨꯝ ꯌꯦꯡꯖꯕ ꯃꯇꯝꯗ ꯉꯁꯤ ꯂꯥꯛꯏꯕ ꯗꯤꯕꯦꯇꯔꯁꯤꯡꯁꯤꯗꯩꯗ ꯑꯔꯣꯏꯕꯒꯤ ꯁꯔꯨꯛꯇ ꯂꯥꯛꯄ ꯗꯤꯕꯦꯇꯔꯁꯤꯡꯁꯤ ꯀꯣꯟꯅ ꯃꯤꯡ ꯄꯤꯁꯤꯟꯕꯅ ꯀꯩꯅꯣ ꯈꯤꯇꯪ ꯑꯩꯈꯣꯏ ꯍꯣꯠꯅꯕ ꯋꯥꯠꯄꯗꯧꯅ ꯃꯃꯤ ꯇꯥꯏꯌꯦꯕ꯫ ꯑꯗꯨꯅ ꯍꯥꯟꯅ ꯄꯤꯁꯤꯜꯂꯤ ꯀꯥꯡꯕꯨꯁꯤꯡꯁꯤꯗꯤ ꯑꯗꯨꯝ ꯈꯔꯈꯩ ꯃꯥ ꯄ꯭ꯔꯤꯄꯦꯔꯦꯁꯟꯁꯤ ꯈꯔ ꯉꯟꯅ ꯇꯧꯔꯝꯕꯁꯨ ꯌꯥꯏ꯫ ꯑꯗꯨꯅ ꯄ꯭ꯔꯤꯄꯦꯔꯦꯁꯟꯁꯤ ꯌꯥꯝ ꯃꯔꯨ ꯑꯣꯏ꯫ ꯑꯗꯨꯅ ꯄ꯭ꯔꯦꯛꯇꯤꯁ, ꯄ꯭ꯔꯦꯛꯇꯤꯁ, ꯄ꯭ꯔꯦꯛꯇꯤꯁ ꯍꯥꯏꯁꯦ ꯁꯤ ꯌꯥꯝ ꯃꯔꯨ ꯑꯣꯏꯌꯦꯕ꯫ ꯁꯤ ꯌꯥꯝ ꯃꯔꯨ ꯑꯣꯏꯀꯣ꯫ ꯌꯥꯝ ꯍꯦꯟꯅꯗꯤ ꯑꯩ ꯊꯝꯖꯔꯣꯏ꯫ ꯂꯥꯛꯏꯕ ꯑꯩꯈꯣꯏ ꯗꯤꯕꯦꯇꯔꯁꯤꯡ ꯉꯁꯤ ꯉꯥꯡꯉꯤꯉꯩꯗ ꯀꯥꯎꯊꯣꯛꯈꯤꯕ, ꯂꯠꯈꯤꯕ, ꯈꯣꯠꯈꯤꯕ ꯌꯥꯎꯕꯁꯤꯡꯗꯨꯗꯤ ꯃꯗꯨꯗꯤ ꯃꯊꯪꯒꯤꯗ ꯄꯔꯐꯣꯔꯃꯦꯟꯁ ꯑꯗꯨꯝ ꯐꯅꯅꯕ ꯑꯗꯨꯝ ꯍꯣꯠꯅꯕ ꯃꯊꯧ ꯇꯥꯏ꯫ ꯑꯗꯨꯅ ꯑꯩꯅ ꯍꯥꯏꯔꯤꯁꯦ, ꯑꯩꯈꯣꯏꯒꯤ ꯍꯥꯔꯗ ꯋꯥꯔꯛ ꯃꯁꯤ ꯌꯥꯝ ꯃꯊꯧ ꯇꯥꯏ꯫ ꯑꯗꯨꯒ ꯑꯃꯅ ꯑꯩꯅꯁꯨ ꯌꯥꯝ ꯇꯣꯏꯅ ꯍꯥꯏꯖꯕ, 3D appeal ꯍꯥꯏꯁꯦ, ꯗꯤꯕꯦꯠ ꯇꯧꯗ꯭ꯔꯕ ꯁꯣꯁꯥꯏꯇꯤ ꯃꯥꯡꯗ ꯁꯨꯡꯆꯠ ꯆꯠꯂꯣꯏ꯫ ꯑꯗꯨꯅ ꯑꯩꯈꯣꯏ ꯍꯥꯟꯅꯒꯤ ꯄ꯭ꯔꯁꯤꯗꯦꯟ ꯑꯣꯏꯔꯝꯕ ꯏꯟꯗꯤꯌꯥꯒꯤ ꯄ꯭ꯔꯅꯥꯕ ꯃꯨꯈꯔꯖꯤꯅ ꯃꯥꯅ ꯍꯥꯏꯈꯤ, ꯀꯔꯤ ꯍꯥꯏꯈꯤ? ꯃꯦꯘꯥꯂꯌꯒꯤ ꯂꯦꯖꯤꯁꯂꯦꯆꯔ ꯂꯥꯛꯄ ꯃꯇꯝꯗ ꯃꯥꯅ ꯍꯥꯏꯌꯦꯕ, 3D appeal ꯍꯥꯏꯁꯦ, ꯄꯥꯔꯇꯤꯁꯤꯄꯦꯠ ꯏꯟ ꯗ ꯗꯤꯕꯦꯠ, Dꯗꯣ, ꯗꯤꯕꯦꯠ, ꯇꯨꯃꯤꯟꯅ ꯐꯝꯃꯒ ꯂꯩꯊꯣꯛꯀꯅꯣꯕ꯫ ꯑꯗꯨꯒ ꯑꯃꯅ ꯀꯔꯤ? ꯔꯦꯁꯄꯦꯛ ꯗꯤꯁꯦꯟꯠ ꯚ꯭ꯌꯨꯁ, ꯅꯉꯣꯟꯗ ꯆꯩꯔꯛꯄ ꯀ꯭ꯔꯤꯇꯤꯁꯤꯖꯝꯗ ꯅꯪ ꯔꯦꯁꯄꯦꯛ ꯇꯧ, then you take your own decision. ꯑꯗꯣ ꯃꯃꯥꯡꯒꯤ ꯄꯥꯔꯂꯤꯌꯥꯃꯦꯟꯠꯇꯣ, ꯃꯃꯥꯡꯒꯤ ꯂꯣꯛ ꯁꯚꯥꯒꯤ ꯆꯠꯈꯤꯕ, ꯍꯟꯗꯛ ꯆꯠꯈꯤꯕ, ꯍꯥꯏꯗꯤ ꯃꯃꯥꯡꯒꯤꯗꯣ, ꯁꯤꯗꯩꯗ MP ꯃꯥꯄꯟꯒꯨꯝꯕꯗꯤ ꯋꯥ ꯁꯨꯡꯉꯥꯡ ꯉꯥꯡꯗꯕ, ꯅꯣꯛꯑꯒ ꯑꯗꯨꯝ ꯂꯩꯕ ꯑꯩꯈꯣꯏꯒꯤ ꯄꯥꯔꯂꯤꯌꯥꯃꯦꯟꯠꯁꯦ ꯆꯍꯤ 5ꯁꯦ꯫ ꯃꯁꯤ ꯇꯧꯈꯤꯕ꯫ ꯑꯗꯨ ꯃꯣꯏꯁꯦ ꯁꯥꯏꯂꯦꯟꯠ MPs ꯀꯧꯋꯦꯕ, ꯋꯥ ꯁꯨꯡꯉꯥꯡ ꯉꯥꯡꯗꯕ, ꯁꯥꯏꯂꯦꯟꯁꯔ ꯍꯥꯏꯗꯣ꯫ ꯑꯗꯨꯒ ꯃꯅꯤꯄꯨꯔꯒꯤ ꯑꯦꯁꯦꯝꯕ꯭ꯂꯤꯗꯁꯨ ꯃꯃꯥꯡꯒꯤ ꯑꯦꯁꯦꯝꯕ꯭ꯂꯤꯗꯣ, ꯑꯗꯨꯗ ꯑꯩꯈꯣꯏ ꯃꯤꯑꯣꯏ ꯄꯨꯟꯅ ꯑꯩꯈꯣꯏꯒꯤ ꯔꯤꯄ꯭ꯔꯖꯦꯟꯇꯦꯇꯤꯞꯁꯤ 60ꯅꯤ, 60ꯁꯤꯒꯤ ꯃꯅꯨꯡꯗ ꯑꯣꯡꯂꯤ 29 ꯈꯛꯅ ꯑꯩꯈꯣꯏꯒꯤ ꯗꯤꯕꯦꯠꯇ ꯌꯥꯎꯈꯤꯕ, ꯀꯣꯏꯁꯟ ꯇꯧꯈꯤꯕ꯫ ꯑꯗꯨꯅ ꯀꯣꯏꯁꯟ 697 ꯆꯍꯤ 5ꯗꯨꯗ ꯁ꯭ꯇꯥꯔꯠ ꯑꯟꯁ꯭ꯇꯥꯔꯠ ꯀꯥꯏꯅ ꯃꯌꯥꯝ ꯂꯩꯀꯣ, ꯃꯗꯨꯗ ꯗꯤꯕꯦꯠ ꯇꯧꯕ꯫ ꯃꯗꯨꯒꯤꯗꯨꯗ ꯑꯩꯈꯣꯏꯒꯤ ꯑꯣꯟꯂꯤ ꯑꯩꯈꯣꯏꯒꯤ MLA, ꯃꯅꯤꯄꯨꯔꯒꯤ MLA, ꯃꯔꯨꯑꯣꯏꯅ ꯑꯩꯈꯣꯏ ꯑꯣꯄꯣꯖꯤꯁꯟꯒꯤ ꯑꯍꯨꯝꯈꯛꯅ ꯀꯣꯏꯁꯟ 300ꯒꯨꯝꯕꯒꯤ ꯆꯥꯡꯁꯤ ꯍꯪꯉꯒ, ꯑꯇꯩꯗꯨꯗꯤ ꯇꯉꯥꯏ ꯐꯗꯕꯗꯒꯤ ꯁꯨꯝ ꯅꯨꯡꯉꯥꯏꯇꯕꯒꯤ ꯇꯧꯕ ꯑꯗꯨꯃꯥꯏꯅ ꯇꯧꯔꯒ ꯂꯣꯏꯁꯤꯟꯈꯤꯕ꯫ ꯑꯗꯨꯅ ꯈ꯭ꯋꯥꯏꯗꯒꯤ ꯑꯩꯈꯣꯏ ꯑꯋꯥꯡꯕ ꯊꯥꯛꯀꯤ ꯗꯤꯕꯦꯠ ꯇꯧꯐꯝꯗꯤ ꯄꯥꯔꯂꯤꯌꯥꯃꯦꯟꯠ ꯑꯃꯁꯨꯡ ꯑꯦꯁꯦꯝꯕ꯭ꯂꯤꯅꯦꯕ꯫ ꯑꯗꯨꯒꯤ ꯇꯧꯗꯕꯒꯤꯅꯤ ꯑꯩꯈꯣꯏꯅ ꯑꯦꯁꯦꯝꯕ꯭ꯂꯤ ꯀꯧꯕꯤꯌꯨꯒ ꯍꯥꯏꯔꯤꯕ, ꯑꯗꯩ ꯄꯥꯔꯂꯤꯌꯥꯃꯦꯟꯠꯇ ꯃꯁꯤ ꯄꯨꯊꯣꯛꯄꯤꯌꯨꯒ ꯍꯥꯏꯔꯤꯁꯦ, ꯈ꯭ꯋꯥꯏ ꯑꯋꯥꯡꯕ ꯄ꯭ꯂꯦꯠꯐꯣꯝꯗꯨꯗꯤ ꯑꯗꯨꯅꯦꯕ꯫ ꯑꯗꯨꯒꯤ ꯃꯇꯧꯗꯨꯅꯦ ꯑꯩꯈꯣꯏꯅ ꯉꯁꯤ ꯇꯝꯃꯤꯁꯦ꯫ ꯑꯗꯨꯅ ꯃꯇꯧ ꯇꯝꯕꯁꯤꯗ ꯌꯥꯝ ꯃꯔꯨ ꯑꯣꯏꯔꯛꯏꯁꯤ ꯑꯩꯈꯣꯏꯅ ꯂꯦꯡꯒ꯭ꯋꯦꯖꯀ ꯍꯥꯏꯔꯤꯕ, ꯗꯤꯂꯤꯚꯔꯤꯒ ꯍꯥꯏꯔꯛꯄꯁꯤꯗꯩꯗ ꯌꯥꯝ ꯃꯔꯨ ꯑꯣꯏꯔꯤꯁꯦ ꯀꯩꯅꯣꯗ, ꯄꯥꯔꯂꯤꯌꯥꯃꯦꯟꯇꯔꯤ, ꯉꯁꯥꯏ ꯑꯩꯈꯣꯏ ꯑꯣꯅꯔꯦꯕꯜ ꯁ꯭ꯄꯤꯀꯔꯅ ꯍꯥꯏꯕꯤꯈ꯭ꯔꯤꯗꯣ, ꯑꯩꯈꯣꯏꯒꯤ ꯉꯥꯡꯕ ꯂꯣꯟꯁꯦ, ꯋꯥꯍꯩꯁꯦ ꯑꯟꯄꯥꯔꯂꯤꯌꯥꯃꯦꯟꯇꯔꯤ ꯑꯣꯏꯕ, ꯄꯥꯔꯂꯤꯌꯥꯃꯦꯟꯇꯔꯤ ꯑꯣꯏꯕꯁꯤꯗꯩꯗ ꯑꯟꯄꯥꯔꯂꯤꯌꯥꯃꯦꯟꯇꯔꯤ ꯑꯣꯏꯕ ꯋꯥꯍꯩꯁꯦ ꯀꯩꯀꯩꯅꯣ ꯁꯤ ꯄꯥꯔꯂꯤꯌꯥꯃꯦꯟꯠ ꯍꯦꯛ ꯐꯣꯡꯉꯦꯕ꯫ ꯁꯤꯒꯤ ꯋꯥꯍꯩꯁꯤꯃꯗꯤ ꯃꯤꯉꯣꯟꯗ ꯏꯀꯥꯏꯕ ꯄꯤꯕ, ꯑꯗꯩ ꯃꯤꯉꯣꯟꯗ ꯑꯩꯈꯣꯏ ꯏꯟꯁꯜ ꯇꯧꯕ, ꯑꯗꯩ ꯗꯤꯐꯦꯃꯦꯁꯟ, ꯗꯤꯐꯦꯝ ꯇꯧꯅꯤꯡꯉꯥꯏ ꯑꯣꯏꯕ ꯁꯤꯒꯨꯝꯕ ꯄꯣꯠ ꯌꯥꯎꯗꯕ ꯈꯣꯠꯇꯕ ꯃꯣꯏꯒꯤ ꯂꯤꯁ ꯑꯃ ꯐꯣꯡꯉꯦꯕ꯫ ꯑꯗꯨ ꯍꯥꯏ ꯍꯥꯏꯗꯅ ꯃꯁꯤꯃꯗꯤ ꯍꯥꯏꯕ ꯌꯥꯗꯦ ꯍꯥꯏꯕ ꯑꯗꯨꯒꯤ ꯃꯥꯒꯤ ꯅꯤꯌꯣꯝꯗꯨꯗꯤ ꯂꯩꯕꯗꯤ ꯅꯠꯇꯦ꯫ ꯑꯗꯨꯕꯨ ꯗꯦꯀꯣꯔꯝ ꯍꯥꯏꯁꯤꯅ ꯑꯃꯨꯛ ꯃꯔꯨ ꯑꯣꯏꯔꯛꯏꯕ꯫ ꯗꯦꯀꯣꯔꯝ ꯀꯥꯏꯕ ꯍꯥꯏꯇꯥꯔꯦꯀꯣ, ꯑꯗꯨ ꯗꯦꯀꯣꯔꯝ ꯉꯥꯛꯄꯗꯨꯝꯗꯤ ꯆꯪꯕ꯫ ꯁꯤ ꯌꯥꯝ ꯃꯔꯨ ꯑꯣꯏꯌꯦꯕ꯫ ꯑꯗꯨꯅ ꯃꯗꯨ ꯑꯩꯈꯣꯏ ꯇꯝꯃꯤꯅꯤ, ꯁꯤ ꯄ꯭ꯔꯦꯛꯇꯤꯁ ꯇꯧꯔꯤꯅꯦꯕ ꯑꯩꯈꯣꯏꯅ ꯁꯤ ꯗꯤꯕꯦꯠ ꯇꯧꯔꯤꯁꯦ, ꯑꯗꯨꯒꯤ ꯄ꯭ꯔꯦꯛꯇꯤꯁꯇꯨꯅꯤ ꯑꯩꯈꯣꯏꯅ ꯇꯧꯔꯤꯁꯦ꯫ ꯑꯗꯨꯃꯛꯅꯅꯤ ꯉꯁꯤ ꯑꯩꯈꯣꯏꯒꯤ ꯑꯥꯏꯁ ꯅꯣꯁ ꯀꯥꯏꯅ ꯃꯌꯥꯝꯅ ꯚꯣꯠ ꯑꯣꯐ, ꯑꯩꯈꯣꯏꯒꯤ ꯀꯩꯅꯣ ꯍꯥꯏꯅ, ꯚꯣꯏꯁ ꯚꯣꯠꯀ ꯇꯧꯔꯤꯁꯦ꯫ ꯚꯣꯏꯁ ꯚꯣꯠꯇꯨꯅ ꯃꯗꯨꯅ ꯑꯃꯨꯛ ꯌꯥꯗ꯭ꯔꯒꯗꯤ ꯈꯨꯠ ꯑꯃꯨꯛ ꯊꯥꯡꯒꯠꯅꯗꯣꯔꯤꯅꯦꯕꯀꯣ꯫ ꯀꯥꯎꯟ ꯇꯧꯔꯛꯀꯗꯣꯏꯅꯤ, ꯃꯁꯤꯡ ꯀꯥꯎꯟ ꯇꯧꯔꯛꯀꯗꯣꯏꯅꯤ꯫ ꯃꯇꯧ ꯇꯝꯃꯤꯕꯅꯦꯕ ꯑꯩꯈꯣꯏꯅ ꯇꯧꯔꯤꯁꯦ꯫ ꯃꯥꯒꯤ ꯄꯥꯔꯂꯤꯌꯥꯃꯦꯟꯇꯔꯤ ꯗꯦꯃꯣꯀ꯭ꯔꯦꯁꯤꯅꯤꯅ ꯃꯗꯨꯒꯤ ꯄ꯭ꯔꯦꯛꯇꯤꯁꯇꯣ ꯑꯩꯈꯣꯏꯒꯤ ꯅꯍꯥꯁꯤꯡꯒꯤ ꯀꯣꯛꯁꯤꯗ ꯆꯪꯍꯧꯔꯒꯗꯤ ꯃꯗꯨꯒꯤ ꯀꯥꯟꯅꯕꯗꯣ, ꯃꯗꯨ ꯏꯟꯚꯦꯁꯃꯦꯟꯅꯦꯕ꯫ ꯑꯩꯈꯣꯏ ꯁꯤꯗꯗꯤ ꯏꯟꯚꯦꯁꯃꯦꯟꯅꯦꯕ꯫ ꯌꯥꯝ ꯃꯔꯨ ꯑꯣꯏ꯫ ꯑꯩ ꯁ꯭ꯋꯥꯏꯁꯦ ꯍꯥꯏꯖꯕꯒ ꯂꯣꯏꯅꯅ ꯁꯨꯝ ꯑꯩꯅ ꯈꯔ ꯌꯥꯔꯤꯈꯩ ꯑꯩꯈꯣꯏꯅ ꯍꯟꯊꯍꯟꯅꯤꯡꯕ ꯄꯣꯠ ꯈꯔꯗꯤ ꯍꯛꯊꯦꯡꯅꯅ ꯑꯩꯈꯣꯏ ꯃꯤꯡ ꯄꯟꯕꯁꯦ, ꯃꯁꯤꯃ ꯌꯥꯔꯤꯈꯩ ꯑꯩꯈꯣꯏ ꯃꯁꯤ ꯇꯉꯥꯏ ꯐꯗꯕ ꯈꯔ ꯄꯜꯂꯒꯁꯨ ꯌꯥꯔꯤꯈꯩꯗꯤ ꯃꯁꯤ ꯑꯩꯈꯣꯏ ꯂꯧꯊꯣꯛꯅꯕ ꯍꯣꯠꯅꯕ꯫ ꯃꯊꯪꯒꯤ ꯋꯥꯅꯤꯀꯣ ꯑꯩꯅ ꯍꯥꯏꯖꯔꯤꯁꯦ꯫ ꯑꯗꯨꯒ ꯇꯣꯉꯥꯟ ꯇꯣꯉꯥꯟꯕ ꯃꯌꯥꯝꯕꯨꯗꯤ ꯂꯩꯔꯦ꯫ ꯈ꯭ꯋꯥꯏꯗꯒꯤ ꯃꯔꯨꯑꯣꯏꯕ ꯄꯣꯠꯇꯤ ꯀꯩꯅꯣ ꯍꯥꯏꯕ ꯃꯇꯝꯗ ꯑꯩꯈꯣꯏꯒꯤ ꯏꯍꯥꯟ ꯍꯥꯟꯕꯗꯗꯤ ꯃꯥꯒꯤ ꯁꯕꯁꯇꯦꯟꯁꯁꯤ ꯁꯥꯒꯠꯅꯅꯕ ꯄꯣꯠ ꯈꯣꯝꯕꯁꯦ ꯁꯤ ꯌꯥꯝ ꯃꯔꯨ ꯑꯣꯏꯕ꯫ Then delivery ꯂꯥꯛꯀꯅꯤ꯫ ꯑꯗꯩ ꯋꯥꯍꯩ ꯋꯥꯇꯥ ꯀꯔꯤ ꯀꯔꯥ ꯃꯌꯥꯝꯗꯨ ꯀꯣꯟꯅ ꯂꯥꯛꯀꯅꯦꯕ꯫ ꯄꯣꯠ ꯁꯥꯒꯠꯄꯁꯦ ꯉꯁꯥꯏ ꯑꯩꯈꯣꯏ ꯗꯤꯕꯦꯇꯔ ꯑꯃꯅ ꯃꯅꯤꯄꯨꯔꯒꯤ ꯑꯩꯈꯣꯏ ꯌꯨꯒꯤ ꯑꯣꯏꯅ ꯂꯥꯛꯀꯅꯤꯅ ꯄꯥꯕ ꯔꯤꯚꯤꯅ꯭ꯌꯨ, ꯑꯗꯒꯤ ꯌꯨꯒꯤ ꯑꯣꯏꯅ ꯑꯩꯈꯣꯏꯅ ꯃꯅꯤꯄꯨꯔ ꯒꯣꯔꯃꯦꯟꯇ ꯂꯥꯛꯀꯅꯤꯅ ꯄꯥꯕ ꯔꯤꯚꯤꯅ꯭ꯌꯨꯗꯨ ꯗ꯭ꯔꯒ ꯑꯣꯏꯅ ꯑꯣꯜꯂꯛꯏꯗꯣ, ꯑꯗꯨ ꯉꯁꯥꯏꯒꯤ ꯄ꯭ꯔꯤꯄꯦꯔꯦꯁꯟꯗꯨ ꯈꯤꯇꯪ ꯍꯦꯟꯅ ꯇꯧꯔꯝꯃꯒꯗꯤ ꯍꯦꯟꯅ ꯀꯥꯟꯅꯗꯣꯏꯅꯦꯕ꯫ ꯑꯗꯨꯒꯤ ꯄꯣꯠꯇꯣ ꯀ꯭ꯔꯣꯔ 600 ꯀꯥꯏꯁꯦ ꯑꯩꯈꯣꯏꯒꯤ ꯌꯨꯗ ꯍꯥꯏꯕꯅꯦꯕ꯫ ꯑꯜꯀꯣꯍꯣꯜꯒ ꯗ꯭ꯔꯒꯀ ꯈꯦꯠꯅꯕ ꯂꯩꯀꯣ꯫ ꯑꯜꯀꯣꯍꯣꯜꯒ ꯗ꯭ꯔꯒꯀ ꯈꯦꯠꯅꯕ ꯂꯩ꯫ ꯑꯗꯒꯤ ꯑꯩ ꯑꯗꯣꯝ ꯆꯪꯍꯟꯖꯔꯣꯏ, ꯃꯇꯝ ꯌꯥꯝꯅꯁꯨ ꯂꯧꯖꯔꯔꯣꯏꯀꯣ꯫ ꯑꯗꯨꯅ ꯑꯩꯅ ꯂꯥꯁꯠꯂꯤ ꯑꯩꯅ ꯊꯝꯖꯅꯤꯡꯕꯁꯤ ꯌꯥꯝꯅ ꯃꯔꯨꯑꯣꯏꯕ ꯍꯤꯔꯝ ꯑꯃ ꯉꯁꯤꯗꯤ ꯑꯩꯈꯣꯏ ꯄꯨꯊꯣꯛꯇꯅ, ꯉꯁꯤꯒꯤ ꯑꯩꯈꯣꯏ ꯁꯤꯟꯕꯤ ꯂꯥꯡꯕꯤꯔꯤꯕꯁꯤꯡꯅ ꯄꯨꯊꯣꯛꯇꯅ ꯈꯟꯅꯍꯟꯕꯁꯦ, ꯃꯁꯤꯗꯤ ꯌꯥꯝ ꯀꯥꯟꯅꯕ ꯑꯃꯅꯤ꯫ ꯑꯩꯈꯣꯏ ꯑꯗꯨꯝ ꯈꯪꯉꯦ, ꯍꯥꯏꯗꯤ ꯍꯧꯖꯤꯛꯁꯤ ꯀꯩꯅꯣꯒꯤ ꯃꯟꯁꯨ ꯑꯣꯏꯔꯝꯒꯅꯤ ꯈꯜꯂꯤ, ꯑꯩꯈꯣꯏꯒꯤ ꯌꯥꯝ ꯗꯤꯁꯀꯁꯟ ꯃꯅꯤꯄꯨꯔꯗ ꯍꯧꯖꯤꯛ ꯍꯧꯖꯤꯛ ꯇꯧꯕꯁꯦ, ꯍꯥꯏꯗꯤ ꯗ꯭ꯔꯤꯡꯛ ꯑꯦꯟ ꯗ꯭ꯔꯥꯏꯚ ꯍꯥꯏꯅꯀꯣ, ꯌꯨ ꯊꯛꯑꯒ ꯒꯥꯔꯤ ꯊꯧꯕꯁꯦ, ꯁꯤ ꯍꯥꯏ, ꯃꯄꯥꯟꯗꯗꯤ ꯌꯨꯒꯤ ꯋꯥꯅꯤꯅ ꯗ꯭ꯔꯤꯡꯛꯇꯣ ꯃꯄꯥꯟꯗꯒꯤ ꯂꯧꯔꯛꯏꯅꯦꯕ꯫ ꯚꯥꯔꯠ ꯁꯔꯀꯥꯔꯒꯤ ꯀꯔꯤꯒꯤ ꯃꯣꯏ ꯄ꯭ꯔꯣꯒ꯭ꯔꯥꯝ ꯃꯌꯥꯝ ꯂꯩ꯫ ꯑꯩꯈꯣꯏ ꯁꯤꯗꯅ ꯗ꯭ꯔꯒꯀꯤ ꯋꯥꯁꯨ ꯌꯥꯝ ꯌꯥꯎꯕ꯫ ꯑꯗꯨꯅ ꯀꯩꯗꯧꯔꯦ ꯑꯩꯈꯣꯏ ꯁꯤꯗꯗꯤ ꯀꯃꯥꯏꯅ ꯇꯧꯒꯦꯗ, "ꯄ꯭ꯂꯤꯖ ꯗ꯭ꯔꯥꯏꯚ" ꯍꯥꯏꯗꯣ ꯒꯥꯔꯤꯗꯨ ꯆꯨꯝꯅ ꯊꯧꯕ ꯅꯠꯇꯕ, ꯒꯥꯔꯤ ꯆꯨꯝꯅ ꯊꯧꯕꯁꯤꯅ ꯗ꯭ꯔꯥꯏꯚ ꯀꯧꯏꯗꯅ꯫ ꯑꯩꯈꯣꯏ ꯁꯤꯗꯗꯤ ꯐ꯭ꯂꯥꯏꯅꯦꯕ, ꯅꯠꯇ꯭ꯔꯣ? ꯍꯥꯏꯗꯤ "ꯄ꯭ꯂꯤꯖ ꯗ꯭ꯔꯥꯏꯚ, ꯗꯣꯟ ꯐ꯭ꯂꯥꯏ" ꯍꯥꯏꯁꯦ꯫ ꯒꯥꯔꯤ ꯅꯣꯏ ꯎꯔꯝꯃꯅꯤ, ꯑꯩꯈꯣꯏꯒꯤ ꯂꯝꯕꯤꯗ ꯀꯟꯅ ꯊꯧꯔꯛꯄꯗꯅꯦ, ꯍꯥꯏꯔꯒ ꯊꯧꯔꯛꯄꯗꯅꯦ, ꯃꯥꯒꯤ ꯌꯧꯕ ꯅꯪꯗꯗꯅ ꯃꯤꯒꯤ ꯒꯦꯠꯇꯒ ꯄꯟꯕ ꯌꯥꯎꯕꯅꯦꯕ, ꯀꯥꯔ ꯒꯦꯠꯇ ꯄꯟꯕ ꯌꯥꯎꯋꯦ꯫ ꯑꯗꯒꯤ ꯂꯧꯕꯨꯛꯇ ꯑꯩꯈꯣꯏꯒꯤ ꯀꯩꯅꯣ ꯇꯥꯕ ꯌꯥꯎꯋꯦꯕ, ꯀꯥꯔ ꯇꯥꯕ ꯌꯥꯎꯋꯦꯕ, ꯄꯥꯏꯁꯟꯈꯤꯕꯀꯣ꯫ ꯑꯗꯒꯤ ꯃꯤꯒꯤ ꯊꯣꯡꯅꯥꯎꯗ ꯍꯣꯠꯆꯟꯗꯅ ꯑꯩꯈꯣꯏꯒꯤ ꯃꯤꯒꯤ ꯆꯥꯛꯈꯨꯝꯗꯒ ꯇꯥꯔꯨꯕ ꯌꯥꯎꯋꯤ, ꯌꯨꯝꯁꯤꯡꯗꯤ ꯌꯥꯝ ꯅꯛꯅꯔꯕꯅꯤꯅꯀꯣ꯫ ꯑꯗꯨꯅ ꯁꯤꯒꯤꯁꯦ ꯑꯩꯈꯣꯏꯒꯤ ꯗ꯭ꯔꯒꯁꯀ ꯌꯥꯝ ꯃꯔꯤ ꯂꯩꯅꯕ꯫ ꯅꯣꯏ M10 ꯀꯥꯏꯗꯨ ꯃꯗꯨ ꯇꯧꯈ꯭ꯔꯒꯗꯤ ꯃꯥꯏ ꯃꯃꯥꯡꯗ ꯂꯩꯕ ꯈꯨꯗꯤꯡꯃꯛꯁꯦ ꯃꯁꯤ ꯃꯥꯗꯤ ꯂꯥꯟꯊꯣꯛꯀꯅꯤꯅ ꯈꯜꯂꯤ ꯍꯥꯏꯌꯦ, ꯊꯣꯡꯒꯥꯏꯒꯅꯤ ꯀꯥꯏꯅ ꯈꯟꯕꯒꯤ ꯋꯥꯈꯜ ꯑꯃꯁꯨ ꯌꯥꯎꯋꯦ ꯍꯥꯏꯌꯦꯕꯀꯣ꯫ ꯑꯗ ꯄꯣꯁꯀꯁꯦ ꯍꯦꯛꯇ ꯃꯅꯤꯡꯒ ꯍꯟꯗꯣꯛꯑꯒ ꯉꯁꯥꯏ ꯊꯣꯝꯍꯧꯗ꯭ꯔꯒꯗꯤ ꯅꯨꯡꯉꯥꯏꯇꯦꯅ ꯊꯣꯝꯖꯤꯟꯕ, ꯃꯗꯨꯗ ꯅꯨꯡꯉꯥꯏꯖꯕ ꯃꯌꯥꯝ ꯑꯃꯁꯨ ꯂꯩ ꯍꯥꯏ꯫ ꯑꯗꯩ ꯉꯁꯥꯏ ꯌꯥꯝ ꯐꯖꯕ ꯑꯃ ꯌꯥꯎꯈꯤ꯫ ꯐꯖꯕ ꯍꯥꯏꯗꯣ ꯑꯩꯈꯣꯏꯒꯤ, ꯍꯣꯏ, ꯃꯥꯔꯛꯇꯨꯅ ꯇꯣꯉꯥꯟꯕ ꯑꯃꯅꯤ꯫ ꯐꯖꯕ ꯍꯥꯏꯗꯤ ꯉꯁꯥꯏ ꯑꯃ ꯍꯥꯏꯕꯗꯣ, ꯗ꯭ꯔꯒ, ꯑꯩꯈꯣꯏꯒꯤ ꯅꯤꯁꯥ ꯆꯥꯕꯁꯤꯡꯁꯤꯅ ꯅꯨꯄꯤꯁꯤꯡꯁꯤꯅ ꯉꯥꯎꯔꯤꯁꯤ ꯀꯩꯒꯤꯅꯣ ꯍꯥꯏꯁꯦ, ꯃꯁꯤ ꯑꯩꯅ ꯎꯖꯕ ꯑꯩꯒꯤ ꯑꯦꯛꯁꯄꯤꯔꯤꯌꯦꯟꯁꯇꯗꯤ ꯀꯃꯥꯏꯅ ꯇꯧꯒꯦꯗ, ꯑꯩꯈꯣꯏꯒꯤ ꯗ꯭ꯔꯒꯀꯨꯝꯕ ꯆꯥꯕ, ꯑꯗꯒꯤ ꯒꯟꯖꯥꯒꯨꯝꯕꯁꯦ, ꯃꯁꯤ ꯐꯖꯅ ꯑꯩꯈꯣꯏꯒꯤ ꯁꯣꯔꯣꯛ ꯃꯄꯥꯟꯗꯒ ꯃꯩꯈꯨ ꯀꯥ ꯀꯥꯗꯅ ꯂꯩꯔꯒ ꯀꯥꯡ ꯆꯪꯗꯦ ꯌꯦꯡꯉꯨꯀꯥꯟꯗ ꯃꯣꯏ ꯑꯍꯨꯝ ꯃꯔꯤ ꯍꯦꯛꯇ ꯐꯝ ꯂꯩꯔꯝꯕ꯫ ꯑꯗꯣ ꯃꯣꯕꯥꯏꯜ ꯃꯉꯥ ꯇꯔꯨꯛꯀ ꯄꯥꯏꯔꯒ ꯃꯁꯥꯏꯁꯤꯗꯩꯗ ꯀꯅꯥ ꯀꯅꯥꯗꯅꯣ ꯐꯣꯟ ꯃꯌꯥꯝ ꯇꯧꯔꯤꯕ꯫ ꯃꯣꯏꯁꯦ ꯉꯥꯡꯕ ꯌꯥꯝ ꯍꯩꯌꯦꯕ꯫ ꯉꯥꯡꯕꯁꯤ ꯃꯣꯏꯅ ꯍꯩꯕꯁꯤ ꯌꯦꯡꯉꯣ, ꯑꯩꯈꯣꯏ ꯑꯉꯥꯡꯁꯤꯡꯗꯤ ꯍꯧꯖꯤꯛ ꯃꯌꯨꯝꯗꯒꯤ ꯃꯈꯨꯠ ꯁꯝꯃꯒ ꯃꯃꯥ ꯃꯄꯥꯅ ꯇꯨꯏꯁꯟ ꯊꯤꯟꯕꯤꯔꯦ, ꯑꯃ ꯑꯃ ꯇꯧꯔꯦ, ꯂꯥꯁꯇ ꯃꯥꯏ ꯃꯈꯨꯠꯇꯨꯗ ꯊꯥꯗꯣꯔꯛꯄ ꯃꯇꯝꯗ ꯉꯁꯥꯏꯒꯤ ꯑꯗꯨꯅ ꯑꯣꯛꯈꯤꯗꯣꯏꯅꯦꯕ꯫ ꯑꯗꯨꯅ ꯅꯤꯁꯥ ꯆꯥꯕꯁꯤꯡꯁꯤꯅ ꯂꯧꯔꯝꯕ ꯅꯨꯄꯤꯁꯤꯡꯁꯦ ꯂꯣꯏ ꯃꯁꯛ ꯐꯖꯩꯁꯦ ꯀꯩꯅꯣꯅ ꯍꯥꯏꯅꯕ ꯌꯥꯎꯋꯦꯕꯀꯣ꯫ ꯑꯗꯣ ꯇꯁꯦꯡꯕꯗꯤ ꯃꯥ ꯆꯥꯏ ꯈꯪꯉ ꯂꯥꯛꯄ ꯑꯣꯏꯔꯝꯃꯣꯏ, ꯑꯗꯣ ꯆꯥꯔꯝꯃꯒꯗꯤ ꯃꯥ ꯑꯗꯨꯝ ꯆꯦꯟꯊꯣꯛꯈꯤꯅꯤ꯫ ꯑꯗꯣ ꯃꯥ ꯈꯪꯗꯦꯕ, ꯃꯔꯝꯗꯤ ꯉꯥꯡꯕ ꯌꯥꯝ ꯍꯩꯌꯦꯕ꯫ ꯃꯣꯏ ꯀꯩꯅꯣꯁꯤ ꯌꯥꯝ ꯋꯥꯡꯉꯦ, ꯃꯣꯏꯒꯤ ꯁꯤꯒꯤ ꯀꯩꯅꯣꯁꯤ ꯌꯥꯝ ꯋꯥꯡꯉꯦꯕ, ꯅꯣꯏ ꯑꯗꯨꯝ ꯈꯪꯅꯤ, ꯌꯥꯝ ꯋꯥꯡꯉꯦꯕ꯫ ꯑꯗꯣ ꯃꯥ ꯅꯤꯁꯥ ꯆꯥꯕꯅꯦ ꯈꯜꯂꯀꯥꯟꯗ ꯑꯩꯈꯣꯏꯒꯤ, ꯑꯣ, ꯃꯁꯤ ꯑꯆꯥ ꯑꯆꯥꯕ ꯈꯜꯂꯒ ꯃꯌꯨꯝ ꯄꯥꯟꯈꯠꯂꯛꯑꯒꯗꯤ ꯑꯁ, ꯃꯅꯤꯄꯨꯔꯁꯦ ꯃꯑꯣꯡ ꯑꯃ ꯇꯧꯅꯤ꯫ ꯑꯗꯣ ꯈꯪꯗꯦ, ꯍꯥꯟꯅ ꯀꯣꯟꯅ ꯈꯪꯉꯛꯄꯅꯦꯕ꯫ ꯍꯥꯟꯅ ꯐꯦꯁꯕꯨꯛꯇ SPꯅꯦꯅ ꯆꯠꯂꯨꯔꯦ ꯑꯩꯈꯣꯏꯒꯤ ꯁꯤꯜꯆꯔꯗ꯫ ꯑꯩ ꯀꯩꯅꯣꯗ ꯊꯦꯡꯅꯕꯅꯤ, ꯑꯗꯨꯒ ꯃꯐꯝꯗꯨ ꯌꯧꯔꯒꯗꯤ SP ꯌꯣꯟꯕ ꯑꯣꯏꯔꯝꯗꯅ ꯑꯗꯨꯝ ꯖꯦꯜ ꯆꯪꯈꯤ ꯍꯥꯏꯌꯦꯕ꯫ ꯑꯗꯨꯅ ꯈꯪꯖꯗꯕꯁꯦ, ꯁꯤꯒꯤ ꯁꯥꯟꯅꯕꯤꯕꯁꯦ, ꯁꯥꯟꯅꯕ ꯍꯩꯕꯒꯤ ꯊꯥꯛꯁꯤ ꯌꯥꯝ ꯋꯥꯡ ꯂꯩꯕ ꯃꯣꯏꯗ꯫ ꯑꯦꯅꯤꯋꯦ, ꯑꯩ ꯑꯗꯨꯝ ꯆꯪꯍꯟꯖꯔꯣꯏ꯫ ꯑꯗꯨꯅ ꯑꯩꯅ ꯄꯨꯝꯅꯃꯛ ꯉꯁꯤ ꯄꯥꯔꯇꯤꯁꯤꯄꯦꯠ ꯇꯧꯕꯤꯔꯤꯕ ꯈꯨꯗꯤꯡꯃꯛꯇ ꯅꯈꯣꯏꯗ ꯀꯪꯒ꯭ꯔꯦꯆꯨꯂꯦꯁꯟꯁ ꯑꯩꯒꯤ ꯃꯥꯏꯀꯩꯗꯒꯤ ꯄꯤꯖꯔꯤ꯫ ꯑꯗꯨꯒ ꯉꯁꯥꯏꯒꯤ ꯍꯣꯠꯅꯕꯗ ꯋꯥꯠꯄꯁꯤꯡꯗꯨꯗꯤ ꯐꯖꯅ ꯍꯣꯠꯅꯔꯒ ꯃꯊꯪꯗ ꯃꯥꯏ ꯄꯥꯛꯅ ꯁꯔꯨꯛ ꯌꯥꯕ ꯉꯝꯅꯅꯕ ꯍꯣꯠꯅꯧ꯫ ꯑꯗꯨꯒ ꯑꯩꯗꯤ ꯑꯗꯨꯝ ꯍꯥꯏꯖꯕꯅꯤ, ꯃꯇꯝꯕꯨ ꯐꯪꯉꯒꯗꯤ ꯑꯩꯗꯤ ꯑꯩꯒꯤ ꯐꯣꯟꯁꯨ ꯑꯗꯨꯝ ꯄꯤꯊꯣꯛꯑꯦꯕ꯫ ꯖꯨꯔꯤ ꯃꯦꯝꯕꯔ ꯑꯣꯏꯗꯣꯔꯒꯗꯤ ꯌꯥꯝ ꯅꯨꯡꯉꯥꯏꯇꯦ꯫ ꯁ꯭ꯄꯤꯀꯔꯒꯨꯝꯕ ꯑꯣꯏꯕꯗꯗꯤ ꯈꯔ ꯑꯗꯨꯝ ꯗꯤꯁꯀꯁꯟ ꯑꯃ ꯇꯧꯋꯦ꯫ ꯖꯨꯔꯤ ꯃꯦꯝꯕꯔ ꯑꯣꯏꯒꯗꯕꯗꯁꯨ ꯍꯥꯏꯔꯛꯄ ꯌꯥꯎꯋꯦꯕ꯫ ꯑꯗꯨꯒꯨꯝꯕꯗꯨꯗꯗꯤ ꯑꯩꯁꯦ ꯊꯕꯛ ꯂꯩ ꯍꯥꯏꯔꯒ ꯑꯌꯥꯝꯕ ꯈꯨꯝꯗꯦ꯫ ꯑꯩꯅ ꯊꯕꯛ ꯂꯩ ꯍꯥꯏꯔꯛꯑꯗꯤ ꯖꯨꯔꯤ ꯑꯣꯏꯗꯣꯔꯝꯅꯤ꯫ ꯁꯤꯃꯀꯣ꯫ ꯑꯗꯨꯅ ꯑꯩꯒꯤ ꯇꯦꯂꯤꯐꯣꯟ ꯅꯝꯕꯔꯁꯦ ꯑꯗꯨꯝ ꯑꯩꯗꯤ ꯑꯗꯨꯝ ꯄꯤꯊꯣꯛꯏ, ꯑꯉꯥꯡꯁꯤꯡꯗꯁꯨ ꯑꯗꯨꯝ ꯄꯤꯊꯣꯛꯏ꯫ ꯑꯩꯗꯤ ꯀꯩꯅꯣ ꯑꯣꯏꯗꯦꯕ, ꯃꯤꯁ ꯀꯣꯜ ꯐꯥꯎꯗ ꯑꯗꯨꯝ ꯄꯥꯏꯕ ꯑꯃꯅꯦꯕ ꯑꯩꯗꯤ꯫ ꯍꯥꯏꯗꯤ ꯐꯣꯟꯗ ꯑꯩ ꯀꯩꯁꯨ ꯀꯩꯅꯣ ꯑꯣꯏꯗꯦ꯫ ꯉꯁꯥꯏ ꯅꯝꯕꯔ ꯈꯪꯕ ꯈꯪꯗꯕ ꯑꯗꯨ ꯊꯣꯏꯅ ꯂꯩꯇꯦ꯫ ꯈꯪꯅꯤꯡꯕ, ꯍꯪꯅꯤꯡꯕ ꯑꯗꯨꯒꯤ ꯅꯪꯒꯤ ꯀ꯭ꯌꯨꯔꯤꯌꯣꯁꯤꯇꯤꯗꯣ, ꯀꯣꯏꯁꯟ ꯇꯧꯅꯤꯡꯕꯒꯤ ꯀ꯭ꯌꯨꯔꯤꯌꯣꯁꯤꯇꯤ ꯂꯩꯕꯁꯤꯡꯗꯨꯗꯤ ꯑꯩꯈꯣꯏꯅ ꯁꯦꯝꯒꯠꯄꯤꯒꯗꯕꯅꯦꯕ꯫ ꯑꯗꯣ ꯑꯗꯨꯒꯤ ꯋꯥꯈꯜꯗꯨ ꯑꯩꯉꯣꯟꯗꯁꯨ ꯂꯩꯖꯩꯕ꯫ ꯑꯗꯨꯅ ꯄꯨꯝꯅꯃꯛꯁꯤ ꯊꯝꯖꯔꯒ ꯃꯊꯪꯗꯗꯤ ꯐꯖꯅ ꯄ꯭ꯔꯤꯄꯦꯌꯥꯔ ꯇꯧꯔꯒ ꯂꯥꯛꯑꯣ꯫ ꯉꯁꯤ ꯁꯣꯏꯈꯤꯕ, ꯈꯤꯇꯪ ꯅꯣꯏꯗ ꯅꯨꯡꯉꯥꯏꯈꯤꯗꯕ ꯍꯥꯏꯇꯥꯔꯦꯀꯣ, ꯃꯗꯨ ꯐꯖꯅ ꯄ꯭ꯔꯤꯄꯦꯌꯥꯔ ꯇꯧꯔꯕ, ꯄ꯭ꯔꯦꯛꯇꯤꯁ ꯐꯖꯅ ꯇꯧꯔꯒꯗꯤ ꯃꯊꯪ ꯁꯨꯡꯁꯣꯏ ꯁꯣꯏꯗꯅ ꯉꯝꯒꯅꯤ ꯍꯥꯏꯕꯒꯤ ꯑꯗꯨꯒꯤ ꯑꯆꯦꯠꯄ ꯋꯥꯁꯛꯇꯣ ꯉꯁꯤ ꯂꯧꯔꯒ ꯅꯈꯣꯏ ꯌꯨꯝꯗ ꯍꯟꯈꯣ ꯍꯥꯏꯔꯒ ꯑꯩ ꯁ꯭ꯋꯥꯏꯗ ꯂꯣꯏꯁꯤꯟꯒꯦ꯫ Thank you.